ꯍꯥꯏ ꯃꯌꯥꯝ, ꯃꯌꯥꯝ ꯀꯝꯗꯧꯕꯤꯔꯤꯒꯦ? ꯏꯁꯤꯡ ꯊꯨꯝꯃꯒ ꯂꯩꯕꯁꯤꯡꯗꯤ ꯌꯥꯝ ꯋꯥꯔꯝꯒꯅꯤꯀꯣ꯫ ꯑꯗꯣ ꯏꯁꯤꯡ ꯊꯨꯝꯗꯕ ꯍꯥꯏꯕꯗꯤ ꯌꯨꯝ ꯋꯥꯡꯅ ꯋꯥꯡꯅ ꯂꯩꯕ, ꯏꯁꯤꯡ ꯊꯨꯝꯃꯒꯁꯨ ꯌꯨꯝ ꯋꯥꯡꯅ ꯁꯥꯕꯁꯤꯡꯗꯤ ꯑꯗꯨꯝ ꯋꯥꯕ ꯈꯔ ꯑꯗꯨꯝ ꯐꯔꯝꯒꯅꯤ꯫ ꯑꯗꯣ ꯑꯩꯅ ꯂꯩꯔꯤꯕ ꯌꯨꯝꯁꯦ ꯏꯁꯤꯡꯕꯨꯗꯤ ꯊꯨꯝꯗꯦ, ꯊꯨꯝꯗ꯭ꯔꯒꯁꯨ ꯌꯨꯝꯗ ꯏꯁꯤꯡ ꯊꯨꯝꯕꯅꯤꯅ ꯑꯩꯁꯨ ꯏꯁꯤꯡ ꯊꯨꯝꯕꯒ ꯑꯗꯨꯝ ꯆꯞ ꯃꯥꯟꯅꯩ꯫ ꯏꯁꯤꯡ ꯊꯨꯝꯗꯦ ꯍꯥꯏꯖꯕ ꯈꯛꯇꯅꯦꯕꯀꯣ꯫ ꯁꯤꯗꯩꯁꯦ ꯏꯁꯤꯡ ꯊꯨꯝꯗꯦ, ꯏꯁꯤꯡ ꯆꯪꯗꯦ ꯍꯥꯏꯕ ꯈꯛꯇꯅꯦꯕ꯫ ꯑꯗꯣ ꯑꯩꯒꯤ ꯋꯥꯈꯜꯗꯗꯤ, ꯍꯥꯏꯕꯗꯤ ꯃꯌꯥꯝ ꯏꯁꯤꯡ ꯊꯨꯝꯕꯒꯤ ꯑꯋꯥꯕꯗꯣ ꯑꯩꯉꯣꯟꯗꯁꯨ ꯑꯗꯨꯝ ꯐꯤꯜ ꯇꯧꯋꯦ, ꯑꯩꯉꯣꯟꯗꯁꯨ ꯑꯗꯨꯝ ꯐꯥꯎꯋꯦꯕ꯫ ꯃꯌꯥꯝ, ꯑꯩꯅ ꯉꯁꯤ ꯚꯤꯗꯤꯑꯣ ꯁꯦꯝꯖꯔꯤꯁꯦ ꯑꯇꯩꯒꯤ ꯅꯠꯇꯦ, ꯁꯨꯝ ꯑꯩꯉꯣꯟꯗ ꯊꯦꯡꯅꯔꯛꯄꯗ ꯁꯨꯝ ꯅꯨꯡꯉꯥꯏꯇꯕ, ꯑꯩꯉꯣꯟꯗ ꯁꯨꯝ ꯊꯦꯡꯅꯕꯗ ꯑꯩꯉꯣꯟꯗ ꯅꯨꯡꯉꯥꯏꯇꯕꯁꯤꯡ ꯀꯣ, ꯑꯁꯤꯒꯨꯝꯕ, ꯍꯥꯏꯗꯤ ꯑꯩ ꯌꯨꯝ ꯄꯥꯜꯂꯛꯄꯗꯒꯤ ꯁꯤꯁꯦ ꯃꯌꯥꯝꯗ ꯁꯨꯝ ꯁꯤꯌꯥꯔ ꯇꯧꯒꯦ ꯇꯧꯅꯦꯕ꯫ ꯑꯩꯉꯣꯟꯗ ꯊꯦꯡꯅꯔꯤ ꯁꯨꯃꯥꯏꯅ ꯊꯦꯡꯅꯕꯁꯨ ꯃꯌꯥꯝ ꯌꯥꯎꯔꯝꯒꯅꯤ, ꯑꯩꯉꯣꯟꯗ ꯍꯦꯟꯕꯁꯨ ꯃꯌꯥꯝ ꯌꯥꯎꯔꯝꯒꯅꯤ꯫ ꯑꯗꯣ ꯑꯩꯅ ꯊꯦꯡꯅꯔꯤꯁꯦ, ꯁꯤꯒꯤ ꯑꯩꯉꯣꯟꯗ ꯊꯦꯡꯅꯔꯤꯕꯒꯤ, ꯀꯩ ꯍꯥꯏꯅꯤ, ꯑꯩꯉꯣꯟꯗ ꯅꯨꯡꯉꯥꯏꯇꯕ ꯐꯥꯎꯕꯁꯤꯡꯁꯦ, ꯁꯤ ꯃꯌꯥꯝꯗ ꯁꯨꯝ ꯁꯤꯌꯥꯔ ꯇꯧꯅꯤꯡꯕ, ꯍꯥꯏꯗꯤ ꯑꯉꯥꯡ ꯏꯟꯈꯠꯂꯛꯏꯕꯁꯤꯡꯁꯦ ꯁꯨꯝ ꯁꯤꯌꯥꯔ ꯇꯧꯅꯤꯡꯕꯒꯤ, ꯃꯣꯏꯁꯨ ꯂꯧꯁꯤꯡ ꯑꯣꯏꯍꯧꯅꯕꯒꯤꯗꯃꯛꯇ ꯁꯨꯝ ꯍꯥꯏꯖꯕꯅꯤꯀꯣ ꯃꯌꯥꯝ꯫ ꯑꯩꯅ ꯍꯧꯖꯤꯛ ꯂꯩꯔꯤꯁꯦ ꯑꯩꯒꯤ ꯌꯨꯝꯗꯅꯦꯕ, ꯅꯨꯄꯥ ꯃꯌꯨꯝꯗꯅꯦꯕꯀꯣ꯫ ꯅꯍꯥꯟꯈꯩ ꯑꯩꯅ ꯕ꯭ꯂꯣꯛ ꯅꯝꯃꯤꯗꯨꯅ ꯑꯩ ꯏꯄꯥꯝꯗꯅꯦꯕ꯫ ꯑꯗꯣ ꯃꯌꯥꯝꯅ ꯁꯤꯗꯩꯁꯤꯗ ꯅꯝꯕ ꯌꯥꯏ, ꯕ꯭ꯂꯣꯛꯇꯣ ꯌꯨꯝꯗ ꯁꯤꯗꯩꯁꯤꯗ ꯅꯝꯃꯨ, ꯃꯨꯛꯕꯥꯡ ꯇꯧꯕ ꯌꯥꯏ ꯍꯥꯏꯕꯗꯣ, ꯁꯤꯗ ꯃꯤꯅꯗꯤ ꯍꯦꯛ ꯌꯦꯡꯕꯗ ꯃꯨꯛꯕꯥꯡ ꯇꯧꯕꯁꯦ ꯌꯥꯝꯅ ꯅꯨꯡꯉꯥꯏꯕ ꯃꯥꯟꯕ, ꯍꯥꯏꯕꯗꯤ ꯌꯥꯝ ꯆꯪꯉꯦꯕ꯫ ꯑꯩꯗꯤ ꯑꯉꯥꯡ ꯑꯅꯤ ꯁꯨꯔꯦ, ꯑꯗꯒꯤ ꯑꯉꯥꯡ ꯅꯨꯄꯤ ꯑꯃꯗꯨꯁꯨ ꯁꯦꯟꯅꯗꯣꯏꯅꯤ, ꯑꯗꯒꯤ ꯑꯉꯥꯡ ꯑꯄꯤꯛꯄ ꯑꯃꯁꯨ ꯆꯦꯜꯂꯤ, ꯑꯄꯤꯛꯄꯁꯨ ꯁꯦꯟꯅꯗꯣꯏꯅꯤ꯫ ꯑꯗꯨꯗ ꯃꯧꯅꯒ ꯃꯌꯨꯝ ꯄꯥꯟꯕ ꯃꯤ ꯃꯨꯛꯕꯥꯡꯒ ꯇꯧꯔꯤꯕ ꯈꯣꯠꯂꯤꯕ, ꯑꯗꯒꯤ ꯑꯦꯅꯤ ꯕ꯭ꯂꯣꯛ ꯑꯣꯏꯔꯣ ꯑꯃ ꯑꯣꯏꯔꯣ ꯇꯧꯔꯤꯁꯤꯡꯁꯦ ꯃꯌꯥꯝꯒꯤ ꯁꯞꯄꯣꯔꯠ ꯌꯥꯎꯔꯒ ꯇꯧꯕ ꯉꯥꯛꯇꯅꯦꯕ꯫ ꯑꯗꯨ ꯃꯌꯥꯝꯅ ꯁꯤꯗ ꯑꯩ ꯅꯝꯗ꯭ꯔꯤ ꯀꯩꯒꯤꯅꯣ ꯍꯥꯏꯁꯤꯗ, ꯑꯩꯒꯤꯗꯤ ꯇꯁꯦꯡꯅ ꯍꯥꯏꯕꯗ ꯑꯩꯒꯤ ꯁꯞꯄꯣꯔꯠ ꯇꯧꯅꯕ, ꯃꯇꯦꯡ ꯄꯥꯡꯅꯕ ꯃꯤ ꯂꯩꯇꯦ ꯍꯥꯏꯕ꯫ ꯑꯗꯨꯅꯅꯦꯕ, ꯂꯩꯇꯕꯒꯤꯅꯦꯕ꯫ ꯂꯩꯇꯦ, ꯃꯤ ꯑꯇꯣꯞꯄ ꯑꯝꯇ ꯅꯠꯇꯦꯕ꯫ ꯑꯩꯒꯤ, ꯀꯩ ꯍꯥꯏꯅꯤ, ꯑꯩꯒꯤ ꯐꯦꯃꯤꯂꯤ, ꯍꯥꯏꯗꯤ ꯑꯩꯅ ꯌꯨꯝ ꯄꯥꯜꯂꯤꯕ ꯅꯨꯄꯥꯁꯦ, ꯁꯤꯅ ꯁꯞꯄꯣꯔꯠ ꯇꯧꯗꯦ, ꯌꯥꯗꯦ, ꯀꯩꯅꯣ ꯇꯧꯗꯦ, ꯌꯥꯗꯦ ꯍꯥꯏꯕ ꯅꯠꯇꯕ, ꯁꯞꯄꯣꯔꯠ ꯍꯥꯏꯕꯗꯤ ꯌꯨꯝ ꯄꯥꯟꯃꯤꯟꯅꯕꯒꯤ, ꯑꯗꯩ ꯏꯃꯨꯡ ꯃꯅꯨꯡꯗ ꯑꯣꯏꯔꯣ, ꯏꯃꯨꯡ ꯃꯅꯨꯡꯗ ꯑꯣꯏꯔꯣ, ꯑꯩꯒꯤ ꯑꯉꯥꯡ ꯏꯆꯥꯗ ꯑꯣꯏꯔꯣ, ꯀꯔꯤꯒꯨꯝꯕ ꯑꯝꯇꯒꯤ ꯀꯩꯅꯣ ꯂꯩꯇꯦ ꯃꯉꯣꯟꯗ꯫ ꯑꯗꯨ ꯃꯌꯥꯝꯅ "ꯏꯆꯦ, ꯏꯇꯩꯒ ꯆꯥꯃꯤꯟꯅꯔꯛꯑꯣ, ꯅꯣꯏ ꯁꯥꯏꯒ ꯆꯥꯃꯤꯟꯅꯔꯛꯑꯣ"ꯒ ꯍꯥꯏꯕꯗ ꯑꯩꯅ ꯆꯥꯗ꯭ꯔꯤꯁꯦ, ꯊꯣꯛꯂꯛꯇ꯭ꯔꯤꯁꯦ ꯑꯇꯩꯒꯤ ꯅꯠꯇꯦꯕ꯫ ꯑꯩ ꯅꯨꯄꯥꯁꯦ ꯊꯕꯛ ꯌꯥꯝ ꯀꯜꯂꯦꯕꯀꯣ, ꯑꯗꯨꯅꯅꯦꯕ ꯉꯁꯤꯗꯤ ꯑꯩ ꯃꯌꯥꯝꯗ ꯑꯩ ꯉꯁꯤꯗꯤ ꯍꯥꯏꯒꯦ, ꯑꯩ ꯅꯨꯄꯥ ꯊꯕꯛ ꯌꯥꯝ ꯀꯜꯂꯦ꯫ ꯍꯥꯏꯗꯤ ꯃꯥꯒꯤ ꯊꯕꯛꯁꯦ ꯅꯣꯡ ꯍꯦꯛ ꯉꯥꯟꯕꯒ ꯌꯨ ꯊꯛꯄ꯫ ꯃꯤꯅꯗꯤ ꯍꯥꯏꯅꯤ ꯃꯥ ꯏꯃꯨꯡ ꯃꯅꯨꯡꯒꯤ ꯂꯣꯏ ꯌꯣꯜꯂꯦ ꯈꯣꯠꯂꯦꯅꯀꯣ, ꯑꯗꯨ ꯌꯣꯟꯕꯒꯤ ꯅꯠꯇꯦꯀꯣ꯫ ꯑꯩꯅ ꯑꯉꯥꯡ ꯏꯟꯈꯠꯂꯛꯏꯕ ꯂꯩꯁꯥꯕꯤꯁꯤꯡꯁꯤꯗ, ꯃꯔꯨ ꯑꯣꯏꯅ ꯂꯩꯁꯥꯕꯤꯁꯤꯡꯁꯤꯗ ꯑꯩꯅ ꯍꯥꯏꯅꯤꯡꯉꯤꯁꯦ, ꯏꯁꯥꯁꯦ ꯑꯍꯜ ꯂꯃꯟꯅ ꯍꯥꯏꯕꯗ ꯏꯜꯍꯧꯗꯕꯗꯨꯅ ꯉꯁꯤ ꯑꯩꯉꯣꯟꯗ ꯊꯦꯡꯅꯔꯤꯅꯦꯕꯀꯣ꯫ ꯑꯗꯣ ꯑꯗꯨꯅ ꯑꯉꯥꯡ ꯏꯟꯈꯠꯂꯛꯏꯕꯁꯤꯡ ꯅꯣꯏꯗꯁꯨ ꯑꯩꯅ ꯊꯦꯡꯅꯍꯟꯅꯤꯡꯗꯦꯕꯀꯣ꯫ ꯑꯗꯣ ꯅꯨꯄꯥ ꯈꯨꯗꯤꯡꯃꯛ ꯇꯧꯋꯦ ꯍꯥꯏꯕꯗꯤ ꯅꯠꯇꯦ꯫ ꯅꯨꯄꯥ ꯈꯔ ꯍꯥꯏꯗꯤ ꯑꯩꯒ ꯈꯪꯅꯔꯕꯅꯤ, ꯑꯗꯒꯤ ꯐꯣꯟ ꯋꯥꯔꯤ ꯁꯥꯟꯅꯔꯕꯅꯤ, ꯈꯪꯅꯔꯕꯅꯤ, ꯃꯤꯁꯦ ꯀꯅꯥꯅꯣ ꯀꯔꯤꯅꯣ ꯐꯖꯅ ꯈꯪꯗ꯭ꯔꯤꯉꯩꯗ ꯅꯨꯡꯁꯤꯅꯔꯤꯅꯦꯅ ꯌꯨꯝ ꯍꯦꯛꯇ ꯄꯥꯟꯕꯁꯦ, ꯍꯥꯏꯗꯤ ꯏꯈꯪ ꯈꯪꯍꯧꯗꯅ ꯃꯤꯁꯦ ꯀꯅꯥꯅꯣ ꯀꯩꯅꯣ ꯈꯪꯗꯅ ꯑꯗꯩ ꯌꯨꯝ ꯄꯥꯟꯕ ꯈꯣꯠꯄ, ꯌꯨꯝ ꯄꯥꯟꯕ ꯍꯥꯏꯕꯁꯦ ꯌꯥꯝꯅ ꯂꯨꯕ꯫ ꯇꯨꯔꯦꯜ ꯂꯩꯉꯣꯏꯗꯤ ꯑꯍꯜ ꯂꯃꯟꯅ ꯍꯥꯏꯅꯩꯗꯅ, ꯇꯨꯔꯦꯜ ꯂꯩꯉꯣꯏꯗꯒꯤ ꯍꯦꯟꯅ ꯀꯨꯞꯄꯤ ꯌꯨꯝ ꯄꯥꯟꯕꯁꯦ ꯍꯥꯏꯗꯅꯀꯣ꯫ ꯑꯗꯨꯃꯛꯅꯦ ꯑꯩꯅ ꯍꯥꯏ, ꯑꯗꯨꯝ ꯃꯌꯥꯝꯅ ꯑꯍꯜ ꯂꯃꯟꯅ ꯍꯥꯏꯔꯝꯃꯤꯁꯦ ꯌꯥꯝꯅ ꯆꯨꯝꯈ꯭ꯔꯕ ꯋꯥꯐꯝꯅꯦꯕ ꯁꯤꯒꯤꯁꯦ꯫ ꯄꯥꯈꯪ ꯂꯩꯁꯥꯕꯤꯒꯤ ꯑꯆꯥꯄꯣꯠ ꯈꯔ ꯆꯥꯃꯤꯟꯅꯔꯅꯤ, ꯑꯗꯒꯤꯗꯤ ꯀꯣꯏꯕꯒ ꯆꯠꯇꯅ ꯑꯗꯨꯃꯥꯏꯅ ꯂꯩꯕꯗꯣ, ꯐꯣꯟ ꯋꯥꯔꯤꯒ ꯁꯥꯟꯅꯗꯅ ꯀꯣꯏꯕꯒ ꯆꯠꯇꯅ, ꯋꯥꯈꯜꯒꯗꯤ ꯑꯩꯅ ꯍꯥꯏꯕ ꯑꯗꯨ ꯇꯧꯅꯨ, ꯑꯗꯨ ꯇꯧꯅꯨ, ꯍꯣꯏ ꯇꯧꯔꯣꯏ, ꯇꯧꯔꯣꯏꯒ ꯍꯥꯏꯔꯒ ꯇꯧꯔꯣꯏꯗꯕꯗꯣ, ꯍꯥꯏꯕꯗꯤ ꯂꯩꯁꯥꯔꯤꯉꯩꯗ ꯇꯧꯔꯤꯕꯗꯣ ꯑꯗꯨ ꯅꯠꯇꯦꯕ ꯌꯨꯝ ꯄꯥꯜꯂꯒ ꯇꯧꯔꯛꯀꯗꯣꯏꯁꯦ꯫ ꯑꯩꯅ ꯚꯤꯗꯤꯑꯣ ꯁꯦꯝꯁꯦ ꯃꯌꯥꯝ, ꯑꯩꯒꯤ ꯊꯣꯡꯖꯤꯟꯄꯥꯟ ꯃꯅꯤꯡ ꯊꯣꯡꯗꯅꯦ, ꯃꯅꯤꯡ ꯊꯣꯡꯒꯤ ꯊꯣꯡꯖꯤꯟꯄꯥꯟ ꯌꯥꯝ ꯃꯝꯃꯦ꯫ ꯃꯝꯕꯅꯤꯅ ꯎꯗꯦꯕꯀꯣ, ꯎꯔꯣꯏ, ꯃꯌꯦꯛ ꯁꯦꯡꯅꯁꯨ ꯎꯔꯣꯏꯕ꯫ ꯑꯗꯨꯅ ꯊꯣꯡꯁꯦ, ꯑꯩꯅ ꯁꯤꯒꯤ ꯊꯣꯡꯁꯦ ꯑꯩꯅ ꯄꯥꯏꯔꯒ ꯊꯣꯡ ꯍꯥꯡꯇꯣꯛꯑꯒ ꯃꯅꯤꯡ ꯊꯣꯡꯗꯅꯦꯕ ꯅꯝꯃꯤꯁꯦ꯫ ꯐꯠꯇꯕ ꯅꯨꯄꯥ ꯍꯥꯏꯒꯗ꯭ꯔꯥ, ꯑꯐꯕ ꯍꯥꯏꯒꯗ꯭ꯔꯥ, ꯀꯔꯤ ꯑꯩ ꯈꯪꯗꯦ꯫ ꯌꯨꯝ ꯄꯥꯟꯕꯗ ꯅꯨꯄꯥꯁꯤꯒ ꯅꯨꯄꯤꯁꯤꯒ ꯆꯞ ꯃꯥꯟꯅꯅ ꯍꯣꯠꯅꯃꯤꯟꯅꯕ ꯑꯃꯗꯤ ꯆꯪꯉꯦꯕ꯫ ꯑꯗꯒꯤ ꯑꯗ ꯌꯨꯝ ꯄꯥꯟꯕꯁꯤꯒꯤ ꯑꯉꯥꯡ ꯀꯩꯀꯩ ꯏꯃꯨꯡ ꯃꯅꯨꯡꯒꯤ ꯍꯣꯠꯅꯕ ꯁꯤ ꯋꯥꯁꯤꯃ ꯇꯣꯛꯈ꯭ꯔꯁꯦꯕꯀꯣ꯫ ꯃꯅꯨꯡꯗ ꯃꯆꯥꯒꯤ ꯀꯔꯤꯒꯤ ꯀꯔꯤꯒꯨꯝꯕꯤ ꯑꯃꯠꯇ ꯃꯁꯥ ꯃꯊꯟꯇꯒꯤ ꯈꯜꯂꯕ, ꯍꯦꯛ ꯃꯥꯏ ꯅꯨꯡꯉꯥꯏꯅꯕꯇ ꯈꯟꯕ, ꯃꯁꯥꯒꯤ ꯑꯣꯏꯖꯕꯇ ꯊꯤꯕ, ꯊꯕꯛ ꯀꯥ ꯍꯦꯟꯅ ꯁꯨꯅꯤꯡꯗꯕ꯫ ꯄꯥꯈꯪ ꯑꯣꯏꯔꯤꯉꯩꯗꯗꯤ ꯈꯪꯉꯣꯏꯀꯣ꯫ ꯄꯥꯈꯪ ꯑꯣꯏꯔꯤꯉꯩꯗꯗꯤ ꯃꯌꯨꯝꯗ ꯃꯃꯥ ꯃꯄꯥꯅ, ꯍꯥꯏꯗꯤ ꯃꯐꯤ ꯃꯔꯣꯟꯗ ꯂꯩꯔꯒ ꯗ꯭ꯔꯦꯁ ꯐꯤꯔꯣꯟꯗꯣ ꯅꯥꯟꯅ ꯅꯥꯟꯅ ꯁꯨꯔꯒ, ꯃꯐꯤ ꯃꯔꯣꯟꯗꯣ ꯁꯨꯗꯣꯛꯑꯒ ꯃꯃꯥ ꯃꯄꯥꯅ ꯑꯗꯣ ꯁꯨꯔꯒ ꯁꯦꯠꯂ ꯂꯥꯛꯄꯅꯤꯅ ꯅꯣꯏ ꯈꯪꯉꯣꯏꯕ ꯄꯥꯈꯪ ꯑꯣꯏꯔꯤꯉꯩꯗꯗꯤ꯫ ꯍꯌꯦꯡ ꯌꯨꯝ ꯄꯥꯜꯂ ꯃꯇꯝꯗ ꯈꯪꯉꯛꯀꯗꯣꯏꯅꯦꯕ꯫ ꯃꯁꯥꯒꯤ ꯃꯐꯤ ꯃꯔꯣꯟ ꯁꯨꯅꯤꯡꯗ, ꯄꯥꯈꯪ ꯑꯣꯏꯔꯤꯉꯩꯗ ꯃꯐꯤ ꯃꯔꯣꯟ ꯁꯨ ꯌꯥꯗꯕ, ꯆꯃꯣꯠꯅꯔꯕ ꯅꯨꯄꯥꯗꯣ, ꯃꯃꯥ ꯃꯄꯥꯅ ꯁꯨꯕ, ꯃꯃꯥꯅ ꯁꯨꯕ, ꯃꯆꯟꯅꯨꯄꯤꯅ ꯁꯨꯕ ꯉꯥꯏꯔꯒ ꯂꯩꯕ, ꯉꯁꯥꯏꯒꯤ ꯇꯨꯡꯒꯤ ꯑꯁꯥ ꯑꯃ ꯂꯩꯇꯕ ꯃꯤꯗꯣ ꯀꯩꯗꯧꯅꯨꯡꯗ ꯃꯗꯨꯒꯤ ꯅꯨꯄꯥꯗꯨꯅꯅꯦ ꯄꯥꯜꯂꯕ ꯃꯇꯝꯗꯅꯦ ꯀꯩꯗꯧꯅꯨꯡꯗ ꯅꯨꯄꯤꯗꯣ ꯀꯩꯗꯧꯅꯨꯡꯗ ꯁꯨꯡꯅꯨꯡ ꯅꯨꯡꯉꯥꯏꯔꯣꯏ꯫ ꯑꯗꯨꯒ ꯌꯨꯝ ꯏꯃꯨꯡ ꯑꯃꯒꯤ ꯔꯦꯁꯄꯣꯟꯁꯤꯕꯤꯂꯤꯇꯤ ꯂꯧꯐꯝ ꯊꯣꯛꯄꯁꯦ ꯁꯤꯁꯨ ꯂꯧꯔꯛꯑꯣꯏꯕ꯫ ꯃꯥꯏ ꯃꯁꯥꯒꯤ ꯍꯥꯟꯅꯒꯤ ꯆꯥꯐꯝ ꯊꯣꯛꯄ, ꯊꯛꯐꯝ ꯊꯣꯛꯄ ꯑꯗꯨꯝ ꯊꯛꯑꯒ ꯃꯥꯒꯤ ꯅꯨꯡꯉꯥꯏꯅꯕꯒꯤ ꯍꯥꯏꯇꯥꯔꯦ, ꯃꯥꯒꯤ ꯅꯨꯡꯉꯥꯏꯕꯗꯣ ꯐꯪꯐꯝ ꯊꯣꯛꯄꯗꯣ ꯑꯗꯨ ꯐꯪꯗ ꯌꯥꯗꯦꯅ ꯃꯣꯏꯗ ꯑꯗꯨꯝ ꯂꯩꯒꯅꯦꯕ꯫ ꯀꯔꯤꯒꯨꯝꯕꯤ ꯑꯝꯇ ꯎꯔꯣꯏ꯫ ꯅꯨꯄꯤꯒꯤ ꯑꯋꯥꯕ, ꯏꯃꯨꯡ ꯃꯅꯨꯡꯒꯤ ꯑꯋꯥꯕ, ꯃꯆꯥꯒꯤ ꯑꯋꯥꯕ ꯀꯔꯤꯒꯨꯝꯕꯤ ꯑꯝꯇ ꯎꯔꯣꯏꯕ꯫ ꯁꯤꯒꯨꯝꯕ ꯎꯗꯕ ꯅꯨꯄꯥꯁꯦ, ꯁꯤꯁꯤꯅ ꯑꯃꯨꯛ ꯀꯃꯥꯏꯅ ꯑꯃꯨꯛ ꯇꯧꯒꯦ ꯍꯥꯏꯕ ꯃꯇꯝꯗ, ꯅꯨꯄꯤ ꯑꯩꯈꯣꯏꯒ, ꯅꯨꯄꯤꯒ ꯅꯨꯄꯥꯒ ꯈꯦꯠꯅꯔꯤꯁꯦ, ꯅꯨꯄꯤ ꯑꯩꯈꯣꯏꯗꯤ ꯀꯩꯁꯨꯝꯇ, ꯍꯥꯏꯗꯤ ꯅꯨꯄꯥꯗꯨ ꯈꯪꯅꯔꯕꯅꯤ, ꯅꯨꯄꯥꯗꯨꯒ ꯅꯨꯡꯁꯤꯅꯔꯕꯅꯦꯅ ꯑꯩꯈꯣꯏꯒ ꯀꯔꯤꯝꯇ ꯊꯣꯛꯅꯗꯕ ꯅꯨꯄꯥꯁꯤꯒꯤ ꯃꯃꯥ ꯃꯄꯥ, ꯑꯗꯒꯤꯗꯤ ꯏꯃꯨꯡꯗꯨꯗ ꯂꯩꯔꯝꯃꯤꯕ ꯃꯤꯁꯤꯡꯁꯦ ꯑꯩꯒꯤ ꯏꯃꯥ ꯏꯄꯥꯗꯧꯅ ꯂꯣꯏ ꯈꯜꯂꯤꯅꯦꯕꯀꯣ꯫ ꯃꯌꯥꯝꯁꯨ ꯈꯜꯂꯝꯒꯅꯦꯕ꯫ ꯑꯩꯕꯨ ꯄꯣꯛꯂꯛꯏꯕ ꯏꯃꯥ ꯏꯄꯥ, ꯑꯩꯕꯨ ꯆꯥꯎꯅ ꯌꯣꯛꯂꯛꯏꯁꯦ, ꯁꯤꯒ ꯆꯞ ꯃꯥꯟꯅꯅ ꯂꯣꯏ ꯈꯟꯕꯅꯦ꯫ ꯀꯅꯥꯝꯇꯅ ꯍꯟꯊꯅ ꯈꯜꯂꯝꯃꯣꯏ꯫ ꯑꯗꯨꯒ ꯄꯥꯜꯂꯛꯄꯗ ꯅꯨꯄꯤ ꯈꯨꯗꯤꯡꯃꯛ ꯂꯣꯏ ꯇꯧꯔꯝꯒꯅꯤ ꯁꯤꯗꯤ꯫ ꯌꯨꯝ ꯍꯦꯛ ꯄꯥꯜꯂꯛꯄꯗꯒꯤꯗꯤ ꯑꯩꯒꯤ ꯅꯨꯄꯥꯗꯨꯅ ꯀꯔꯤ ꯆꯥꯅꯤꯡꯕ, ꯑꯩ ꯅꯨꯄꯥꯗꯨꯅ ꯆꯥꯅꯤꯡꯕ ꯑꯃꯨꯛ ꯊꯣꯡꯅꯤ꯫ ꯏꯀꯨꯕꯣꯛꯀꯤ, ꯏꯅꯦꯝꯄꯣꯛꯀꯤ, ꯂꯩꯃꯤꯟꯅꯔꯤꯕꯁꯤꯡꯗꯨꯒꯤ ꯆꯥꯅꯤꯡꯕ ꯃꯣꯏꯒꯤ ꯑꯄꯥꯝꯕꯗꯣ ꯊꯣꯡꯗꯣꯏꯅꯦ꯫ ꯃꯣꯏꯅ ꯌꯥꯗꯕ, ꯆꯥꯔꯣꯏꯗꯕ ꯄꯣꯠꯇꯣ ꯑꯩꯈꯣꯏ ꯊꯣꯡꯗꯦꯕ꯫ ꯑꯩ ꯏꯁꯥꯅ ꯄꯥꯝꯅ ꯆꯥꯔꯝꯃꯒꯁꯨ ꯆꯥꯔꯣꯏꯗꯣꯏꯅꯦꯕ꯫ ꯑꯗꯣ ꯅꯨꯄꯤꯒꯤꯗꯤ ꯁꯨꯃꯥꯏꯅ ꯂꯣꯏꯅ ꯇꯧꯋꯦꯕꯀꯣ꯫ ꯑꯗꯒꯤ ꯅꯨꯄꯥ ꯃꯣꯏꯗꯤ ꯀꯃꯥꯏꯅ ꯇꯧꯏ? ꯅꯨꯄꯥꯁꯦ ꯑꯩ ꯂꯣꯏꯅꯃꯛ ꯅꯠꯇꯦꯀꯣ꯫ ꯅꯨꯄꯥ ꯍꯧꯖꯤꯛꯀꯥꯟ ꯁꯨꯅꯤꯡꯗꯕ ꯁꯤꯒꯨꯝꯕ ꯅꯨꯄꯥꯁꯤꯗꯤ ꯀꯩꯗꯧꯕ, ꯏꯃꯨꯡ ꯃꯅꯨꯡꯒꯤ ꯀꯩꯅꯣ ꯈꯟꯗꯕ ꯅꯨꯄꯥ, ꯁꯤꯒꯨꯝꯕ ꯅꯨꯄꯥꯁꯤꯗꯤ ꯀꯔꯤ ꯇꯧꯔꯛꯀꯅꯤ ꯍꯥꯏꯕꯗ, ꯑꯩꯒꯤ ꯄꯣꯛꯏꯕ ꯏꯃꯥ ꯏꯄꯥ, ꯌꯨꯝꯒꯤ ꯏꯃꯥ ꯏꯄꯥ, ꯏꯕꯨꯡꯕꯨ ꯑꯣꯏꯔꯣ, ꯑꯦꯅꯤ ꯑꯩꯒꯤ ꯌꯨꯝꯒꯤ ꯃꯤꯁꯦ ꯃꯣꯏꯒꯤ ꯃꯃꯥ ꯃꯄꯥꯅꯦꯅ ꯂꯧꯕ ꯉꯝꯗꯦꯕ꯫ ꯄꯨꯟꯁꯤꯗ ꯈ꯭ꯋꯥꯏꯗꯒꯤ ꯅꯨꯡꯉꯥꯏꯇꯕ ꯊꯧꯗꯣꯛꯁꯦ, ꯈ꯭ꯋꯥꯏꯗꯒꯤ ꯅꯨꯡꯉꯥꯏꯇꯕ ꯊꯧꯗꯣꯛ ꯍꯥꯏꯒꯗ꯭ꯔꯥ, ꯅꯨꯡꯉꯥꯏꯇꯕ ꯅꯨꯃꯤꯠ ꯍꯥꯏꯒꯗ꯭ꯔꯥ, ꯉꯁꯤꯁꯤꯅꯦꯕ ꯑꯩꯅ ꯈ꯭ꯋꯥꯏꯗꯒꯤ ꯄꯨꯟꯁꯤꯗ ꯅꯨꯡꯉꯥꯏꯇꯕ꯫ ꯃꯌꯥꯝ, ꯑꯉꯥꯡꯁꯨ ꯍꯧꯒꯠꯂꯛꯑꯦ, ꯁꯤꯗ ꯂꯩꯔꯦ꯫ ꯇꯨ, ꯀꯅꯥꯅꯣ ꯁꯦ? ꯄꯨꯟꯁꯤꯗꯅꯦ ꯈ꯭ꯋꯥꯏꯗꯒꯤ ꯅꯨꯡꯉꯥꯏꯇꯕ ꯅꯨꯃꯤꯠ ꯍꯥꯏꯇꯥꯔꯦ ꯑꯩ ꯄꯨꯟꯁꯤꯗ꯫ ꯑꯗꯩ ꯏꯃꯨꯡ ꯃꯅꯨꯡꯒꯤ ꯋꯥꯕ ꯈꯣꯠꯄ, ꯑꯗꯒꯤ ꯑꯉꯥꯡꯒꯤ ꯀꯔꯤꯒꯤ, ꯑꯗꯨꯗꯤ ꯑꯩ ꯀꯩꯁꯨ ꯅꯠꯇꯦꯕꯀꯣ꯫ ꯑꯗꯨꯗꯤ ꯑꯩ ꯉꯝꯅꯕ ꯁꯨꯝ ꯍꯣꯠꯅꯔꯒ ꯂꯥꯛꯏꯕꯀꯣ꯫ ꯑꯗꯣ ꯈ꯭ꯋꯥꯏꯗꯒꯤ ꯅꯨꯡꯉꯥꯏꯇꯕꯁꯦ, ꯑꯩꯅ ꯈꯜꯂꯝꯕꯒ ꯇꯧꯊꯣꯔꯛꯄ ꯌꯥꯝꯅ ꯈꯦꯠꯅꯔꯛꯄꯁꯦ, ꯁꯤꯁꯦ ꯌꯥꯝꯅ ꯀꯩꯅꯣ ꯇꯧꯕ ꯍꯥꯏꯇꯥꯔꯦ, ꯌꯥꯝꯅ ꯅꯨꯡꯉꯥꯏꯖꯗꯕ ꯍꯥꯏꯇꯥꯔꯦ꯫ ꯑꯩꯁꯦ ꯑꯁꯨꯛ ꯌꯥꯝꯅ ꯄꯪꯈ꯭ꯔꯦꯗꯀꯣꯅ ꯑꯩꯅ ꯀꯩ ꯍꯥꯏꯗꯣꯏꯅꯣ, ꯑꯩ ꯍꯥꯏꯕꯁꯦ ꯍꯩꯇ꯭ꯔꯦ꯫ ꯍꯥꯏꯗꯤ ꯑꯩꯈꯣꯏꯅ ꯈꯟꯕꯒ, ꯑꯩꯈꯣꯏꯅ ꯅꯨꯄꯥ ꯃꯌꯨꯝꯒꯤ, ꯍꯥꯏꯕꯗꯤ ꯅꯨꯄꯥ ꯃꯌꯨꯝꯒꯤ ꯏꯃꯨꯡ ꯃꯅꯨꯡꯒꯤ ꯃꯤꯁꯤꯡꯗ, ꯃꯃꯥ ꯃꯄꯥꯁꯦ ꯈꯜꯂꯤꯁꯤꯒ ꯃꯣꯏꯅ ꯈꯜꯂꯤꯁꯤ ꯌꯥꯝꯅ ꯈꯦꯠꯅꯕꯗꯣ꯫ ꯃꯣꯏꯗꯤ ꯑꯩꯒꯤ ꯏꯃꯥ ꯄꯣꯛꯄꯁꯦ ꯃꯣꯏꯗꯤ ꯃꯃꯥꯅꯦꯅ ꯈꯟꯗꯦ꯫ ꯃꯤꯅ ꯈꯤꯇꯪ ꯃꯃꯥꯅ ꯐꯅꯕ ꯈꯣꯠꯅꯕ ꯉꯥꯡꯕꯗ ꯑꯩꯈꯣꯏꯒꯤ ꯊꯑꯣꯏ ꯎꯁꯤꯠꯇꯕ ꯈꯣꯠꯇꯕ, ꯁꯤꯒꯨꯝꯕ ꯃꯃꯥꯅꯤ ꯈꯟꯗꯕ, ꯑꯩꯒꯤ ꯃꯤꯕꯨꯅ ꯀꯩꯁꯨ ꯚꯦꯂꯨ ꯂꯩꯇꯅ ꯈꯟꯕꯁꯦ, ꯁꯤꯅꯦ ꯑꯩꯅ ꯈ꯭ꯋꯥꯏꯗꯒꯤ ꯁꯥꯎꯅꯤꯡꯕ꯫ ꯑꯗꯨꯅ ꯃꯌꯥꯝ, ꯃꯔꯨ ꯑꯣꯏꯅ ꯂꯩꯁꯥꯕꯤꯁꯤꯡ, ꯌꯨꯝ ꯄꯥꯟꯕꯗ ꯅꯨꯄꯥ ꯃꯨꯟꯅ ꯃꯨꯟꯅ ꯌꯦꯡꯉꯒ ꯄꯥꯜꯂꯣ꯫ ꯀꯔꯝꯕ ꯋꯥꯈꯜꯂꯣꯟ ꯆꯦꯟꯕ ꯃꯤꯅꯣ, ꯀꯔꯝꯕ ꯃꯤꯅꯣ ꯍꯥꯏꯕꯗꯣ ꯌꯦꯡꯉꯒ ꯄꯥꯟꯒꯗꯕꯅꯦꯕ꯫ ꯍꯌꯦꯡ ꯌꯨꯝ ꯄꯥꯜꯂꯀꯥꯟꯗꯗꯤ ꯍꯟꯗꯣꯛꯄꯁꯨ ꯌꯥꯗ, ꯇꯨꯡꯗ ꯅꯤꯡꯉꯝꯗꯕ, ꯇꯨꯡꯗ ꯅꯤꯡꯉꯝꯗꯕꯅ ꯄꯤꯛ ꯊꯟꯒꯗꯣꯏꯅꯤ꯫ ꯅꯨꯡꯉꯥꯏꯇꯕ, ꯅꯨꯡꯉꯥꯏꯇꯕ ꯃꯌꯥꯝ ꯂꯥꯛꯀꯅꯤꯕ꯫ ꯃꯌꯥꯝ, ꯑꯩꯅ ꯁꯨꯃꯥꯏꯅ ꯕ꯭ꯂꯣꯛꯀ ꯍꯥꯡꯗꯅ ꯀꯩꯅꯣ ꯇꯧꯈ꯭ꯔꯤꯁꯦ, ꯑꯩꯒꯤ ꯕ꯭ꯂꯣꯛꯀ ꯍꯥꯡꯉꯒ ꯃꯌꯥꯝ ꯃꯃꯥꯡ ꯃꯔꯛ ꯃꯌꯥꯝ ꯃꯤꯔꯛ ꯇꯤꯜꯂꯛꯏꯁꯦ ꯀꯔꯤꯗꯒꯤꯅꯣ ꯍꯥꯏꯕꯗ, ꯑꯩꯁꯦ ꯍꯥꯟꯅ ꯁꯨꯃꯥꯏꯅ ꯁꯨꯝ ꯌꯨꯝꯒꯤ ꯑꯗꯒꯤꯗꯤ ꯇꯦꯟꯁꯟ, ꯑꯩꯒꯤ ꯅꯨꯡꯉꯥꯏꯇꯕ ꯃꯌꯥꯝ ꯑꯃ ꯁꯨꯝ ꯐꯨꯝꯖꯤꯜ ꯐꯨꯝꯖꯤꯜꯂ ꯁꯨꯝ ꯂꯩꯔꯛꯄꯁꯤꯅ ꯏꯁꯥꯁꯦ ꯀꯅꯥꯒꯨꯝꯕ ꯑꯝꯇꯁꯨ ꯋꯥꯔꯤ ꯁꯥꯟꯅꯗ꯭ꯔꯦ꯫ ꯑꯗꯒꯤ ꯑꯩ ꯏꯁꯥꯅ ꯃꯄꯥꯟ ꯊꯣꯛꯑꯒ ꯃꯤ ꯃꯌꯨꯝꯗ, ꯍꯥꯏꯕꯗꯤ ꯃꯤ ꯃꯌꯨꯝꯗ ꯐꯝꯃꯒ ꯃꯤꯉꯣꯟꯗ ꯋꯥꯔꯤ ꯂꯤꯕ, ꯑꯗꯒꯤ ꯋꯥꯔꯤ ꯁꯥꯕꯁꯨ ꯍꯩꯅꯗꯦꯕꯀꯣ꯫ ꯑꯩ ꯅꯣꯡꯃꯇ ꯃꯤ ꯃꯌꯨꯝꯗꯁꯨ ꯐꯝꯗꯦ꯫ ꯁꯨꯝ ꯑꯩꯉꯣꯟꯗ ꯁꯨꯝ ꯅꯨꯡꯉꯥꯏꯇꯕ ꯃꯌꯥꯝ ꯑꯃ, ꯁꯨꯝ ꯄꯦꯟꯗꯕ, ꯅꯨꯡꯉꯥꯏꯇꯕ ꯁꯨꯝ ꯃꯌꯥꯝ ꯂꯩꯕꯁꯦ, ꯑꯗꯣ ꯅꯤꯡꯉꯝꯗꯕ ꯍꯥꯏꯇꯥꯔꯦ꯫ ꯑꯩꯅ ꯁꯤꯒꯨꯝꯕ ꯃꯤꯁꯤꯗ, ꯍꯥꯏꯗꯤ, ꯅꯨꯡꯁꯤꯅꯔꯕꯅꯤꯗꯣꯅ ꯍꯦꯛꯇ ꯃꯊꯣꯡ ꯃꯔꯝ ꯈꯪꯗꯅ, ꯍꯦꯛꯇ ꯃꯤꯁꯦ ꯀꯅꯥꯅꯣ ꯀꯔꯤꯅꯣ ꯈꯪꯗꯅ ꯂꯩꯔꯨꯕꯒꯤꯅꯦꯅ ꯈꯜꯂꯒꯀꯣ, ꯑꯗꯨꯝ ꯈꯜꯂꯒ ꯑꯗꯨꯝ ꯈꯥꯡꯉ ꯈꯥꯡꯉꯒ ꯁꯨꯝ ꯂꯥꯛꯄꯁꯦ, ꯁꯦ ꯑꯩꯉꯣꯟꯗ ꯁꯨꯝ, ꯀꯩ ꯍꯥꯏꯅꯤ, ꯋꯥꯈꯜ ꯂꯩꯅꯥ ꯂꯥꯛꯇ꯭ꯔꯕ꯫ ꯑꯗꯨ ꯑꯩꯅ ꯋꯥꯈꯜ ꯂꯩꯅꯥ ꯂꯥꯛꯇ꯭ꯔꯣ, ꯋꯥꯈꯜ ꯌꯥꯝꯅ ꯀꯩꯅꯣ ꯇꯧꯔꯛꯄ ꯃꯇꯝꯁꯤꯗ, ꯑꯩꯈꯣꯏ ꯃꯥ, "ꯅꯪꯁꯨ ꯕ꯭ꯂꯣꯛ ꯍꯥꯡꯉꯨ ꯈꯣꯠꯂꯨ, ꯁꯨꯃꯥꯏꯅ ꯇꯧ ꯈꯣꯠꯂꯨ, ꯅꯪ ꯋꯥꯈꯜꯁꯨ ꯈꯔ ꯐꯅꯕꯅ" ꯁꯨꯃꯥꯏꯅ ꯑꯩꯅ ꯃꯌꯥꯝ ꯕ꯭ꯂꯣꯛꯀ ꯍꯥꯡꯗꯅ ꯃꯨꯛꯕꯥꯡꯒ ꯇꯧꯔꯛꯏꯁꯦ ꯁꯨꯃꯥꯏꯅ ꯇꯧꯈꯤꯕꯅꯦꯕ꯫ ꯍꯥꯏꯗꯤ ꯑꯩꯅ ꯌꯥꯝ ꯅꯨꯡꯉꯥꯏꯇꯅ, ꯑꯗꯒꯤ ꯃꯌꯥꯝꯅ ꯀꯩꯅꯣ ꯇꯧꯅꯔꯤ ꯁꯨꯃꯥꯏꯅ ꯇꯧꯕ ꯅꯠꯇꯦꯕꯀꯣ꯫ ꯀꯩꯗꯧꯔꯦ? ꯁꯤꯗꯤ ꯈꯪꯖꯄꯣꯠꯇꯦ꯫ ꯀꯩꯗꯧꯔꯒꯦ? ꯍꯌꯦꯡ ꯇꯣꯡꯉꯤ ꯑꯉꯥꯡꯗꯣ, ꯍꯌꯦꯡ ꯑꯃꯨꯛ ꯇꯣꯡꯉꯤꯅꯦ ꯃꯆꯥꯊꯨꯟꯗ꯫ ꯑꯗꯣ ꯃꯌꯥꯝ ꯍꯥꯏꯅꯤꯡꯕꯗꯤ ꯃꯌꯥꯝ ꯌꯥꯝꯃꯦ꯫ ꯑꯗꯣ ꯍꯟꯗꯛ ꯃꯊꯪꯗꯒꯤꯗꯤ ꯃꯌꯥꯝꯅ ꯁꯞꯄꯣꯔꯠ, ꯑꯩ ꯅꯨꯄꯥꯅ ꯁꯞꯄꯣꯔꯠ ꯇꯧꯗ꯭ꯔꯒꯁꯨ, ꯅꯣꯡꯉꯥꯟꯕꯗꯩ ꯅꯨꯃꯤꯠ ꯇꯥꯕ ꯌꯨ ꯊꯛꯑꯒ ꯗ꯭ꯔꯪꯀꯔ ꯑꯣꯏꯔꯒ ꯂꯩꯔꯒꯁꯨ, ꯅꯤꯁꯥ ꯆꯥꯔꯒ ꯂꯩꯔꯒꯁꯨ, ꯍꯧꯖꯤꯛꯇꯤ ꯑꯩ ꯀꯩꯁꯨꯝꯇ ꯈꯟꯗ꯭ꯔꯦꯕꯀꯣ꯫ ꯍꯥꯏꯕꯗꯤ ꯋꯥꯈꯜ ꯌꯥꯝꯅ ꯅꯨꯡꯉꯥꯏꯇꯕꯁꯦ, ꯋꯥꯈꯜ ꯌꯥꯝ ꯅꯨꯡꯉꯥꯏꯇꯕ ꯀꯩꯅꯣ ꯇꯧꯕꯁꯦ, ꯃꯌꯥꯝ ꯊꯣꯛꯑꯒ ꯃꯌꯥꯝ ꯃꯤꯔꯛ ꯇꯤꯜꯂꯒ ꯐꯩ, ꯋꯥꯈꯜ ꯈꯔ ꯅꯨꯡꯉꯥꯏ ꯍꯥꯏꯕꯗꯣ, ꯑꯗꯣ ꯅꯨꯡꯉꯥꯏꯌꯦꯕꯀꯣ꯫ ꯑꯩꯅ ꯁꯨꯃꯥꯏꯅ ꯚꯤꯗꯤꯑꯣꯒ ꯊꯥꯒꯠꯂꯒ, ꯑꯗꯒꯤ ꯃꯌꯥꯝ ꯀꯃꯦꯟ ꯑꯗꯨꯝ ꯄꯤꯕꯤꯔꯛꯑꯣ꯫ ꯑꯩꯅ ꯚꯤꯗꯤꯑꯣꯒ ꯊꯥꯒꯠꯂꯒ ꯀꯃꯦꯟꯒ ꯃꯌꯥꯝꯅ ꯄꯤꯔꯛꯇꯅ, ꯇꯧꯕꯁꯦ ꯑꯩꯉꯣꯟꯗ ꯋꯥꯈꯜ ꯌꯥꯝ ꯅꯨꯡꯉꯥꯏꯌꯦꯕꯀꯣ꯫ ꯑꯗꯒꯤ ꯋꯥꯈꯜ ꯍꯥꯟꯅ ꯐꯅ ꯌꯥꯝꯅ ꯋꯥꯕ ꯈꯣꯠꯄ ꯂꯩꯔꯒꯁꯨ ꯉꯁꯥꯏꯒꯤ ꯑꯩ ꯈꯪꯗꯦ, ꯋꯥꯈꯜꯁꯦ ꯌꯥꯝ ꯅꯨꯡꯉꯥꯏꯊꯣꯛꯑꯦ꯫ ꯌꯥꯝꯅ ꯅꯨꯡꯉꯥꯏ, ꯑꯩꯈꯣꯏ ꯋꯥꯕꯁꯦ ꯀꯥꯎꯊꯣꯛꯑꯦꯕ꯫ ꯑꯗꯨꯅꯅꯦ ꯃꯌꯥꯝ, ꯑꯩꯅ ꯑꯋꯥꯕ ꯇꯦꯟꯁꯟ ꯂꯩꯕ ꯃꯌꯥꯝꯗꯣ ꯁꯤꯗꯒꯤ ꯐ꯭ꯔꯤ ꯑꯣꯏꯅꯕ, ꯈꯔꯗꯁꯨ ꯐꯅꯕꯅ ꯁꯨꯃꯥꯏꯅ ꯑꯩꯅ ꯕ꯭ꯂꯣꯒ ꯁꯦꯝꯈꯤꯕꯅꯦꯕ ꯑꯩꯒꯤꯗꯤ꯫ ꯏꯕꯨꯡꯉꯣ꯫ ꯑꯗꯨ ꯃꯌꯥꯝꯅꯁꯨ ꯃꯊꯪꯗꯒꯤꯗꯤ ꯑꯩ ꯑꯗꯨꯝ ꯌꯨꯝꯗ ꯗꯦꯂꯤ ꯅꯣꯡꯃꯒꯤ ꯑꯗꯨꯝ ꯇꯧꯕ, ꯑꯩ ꯑꯉꯥꯡꯁꯤꯒ ꯄꯣꯔꯒ ꯆꯥꯛ ꯊꯣꯡꯕꯕꯨ ꯑꯣꯏꯔꯣ, ꯑꯗꯨꯝ ꯊꯥꯒꯠꯆꯔꯛꯀꯦ꯫ ꯃꯌꯥꯝꯅꯁꯨ ꯁꯞꯄꯣꯔꯠ ꯇꯧꯕꯤꯌꯣ, ꯑꯗꯨꯝ ꯇꯧꯁꯨ ꯇꯧꯕꯤꯔꯤꯀꯣ꯫ ꯑꯗꯨ ꯃꯌꯥꯝ, ꯉꯁꯤꯒꯤꯗꯤ ꯑꯗꯨꯝ ꯑꯩ ꯉꯁꯤꯗꯤ ꯁꯨꯃꯥꯏꯅ ꯐꯝꯃꯒ ꯋꯥꯔꯤ ꯁꯥꯟꯅꯩꯁꯦ, ꯁꯨꯃꯥꯏꯅ ꯑꯗꯨꯝ ꯁ꯭ꯋꯥꯏꯗ ꯑꯗꯨꯝ ꯂꯣꯏꯁꯤꯜꯂꯒꯦ꯫ ꯃꯊꯪ ꯚꯤꯗꯤꯑꯣꯗ ꯑꯃꯨꯛ ꯊꯦꯡꯅꯔꯁꯦ꯫ ꯕꯥꯏ ꯕꯥꯏ꯫ ꯕꯥꯏ ꯕꯥꯏ ꯇꯧꯈ꯭ꯔꯁꯦ꯫ ꯆꯦ, ꯕꯥꯏ ꯕꯥꯏ꯫